My dear students, welcome to my channel. ꯑꯉꯥꯡꯁꯥ ꯉꯔꯥꯡꯗꯒꯤ ꯁꯥꯔꯒꯤ ꯆꯦꯅꯦꯜꯁꯤꯒꯤ ꯀ꯭ꯂꯥꯁ ꯑꯣꯏꯅ ꯃꯅꯤꯄꯨꯔꯤ ꯂꯥꯏꯔꯤꯛ ꯂꯥꯏꯁꯨ ꯃꯍꯩꯒꯤ ꯊꯥꯛ 1 ꯍꯥꯏꯔꯤꯕ ꯄꯔꯥꯁꯦ ꯇꯥꯛꯄ ꯍꯧꯈ꯭ꯔꯦ꯫ ꯄꯔꯥꯁꯤꯒꯤ ꯑꯍꯥꯟꯕ ꯏꯟꯇ꯭ꯔꯣꯗꯛꯁꯟ ꯑꯣꯏꯅ ꯑꯩꯈꯣꯏꯒꯤ ꯁꯥꯁꯤꯡꯒꯤ ꯃꯃꯤꯡ, ꯍꯥꯏꯕꯗꯤ ꯌꯨꯝꯗ ꯌꯣꯛꯄ ꯁꯥ, ꯂꯝꯗ ꯂꯩꯕ ꯁꯥꯒꯤ ꯃꯇꯥꯡꯗ ꯇꯥꯛꯄ ꯄꯤꯕ ꯂꯣꯏꯈ꯭ꯔꯦ꯫ ꯂꯣꯏꯅ ꯂꯣꯏꯅꯅ ꯑꯩꯈꯣꯏꯒꯤ ꯎꯆꯦꯛꯁꯤꯡꯒꯤ ꯃꯔꯝꯗ, ꯍꯥꯏꯕꯗꯤ ꯎꯆꯦꯛꯁꯤꯡꯒꯤ ꯃꯃꯤꯡ ꯀꯣ, ꯎꯆꯦꯛꯁꯤꯡꯒꯤ ꯃꯃꯤꯡ ꯑꯃꯨꯛ ꯉꯔꯥꯡ ꯇꯥꯛꯈ꯭ꯔꯦ, ꯄꯤꯈ꯭ꯔꯦ ꯎꯆꯦꯛꯁꯤꯡꯒꯤ ꯃꯃꯤꯡꯗ꯫ ꯑꯗꯨꯅ ꯉꯁꯤ ꯑꯃꯨꯛ ꯂꯥꯛꯀꯗꯧꯔꯤꯕꯁꯤꯅ ꯑꯩꯈꯣꯏꯒꯤ ꯆꯠꯊꯣꯛ ꯆꯠꯁꯤꯟꯒꯤ ꯄꯥꯝꯕꯩꯗ ꯂꯥꯛꯀꯗꯣꯏꯕ꯫ ꯆꯠꯊꯣꯛ ꯆꯠꯁꯤꯟꯒꯤ ꯄꯥꯝꯕꯩꯁꯤꯗꯩꯁꯤꯗꯩꯗꯁꯨ ꯉꯔꯥꯡꯒꯤ ꯃꯇꯧꯒꯨꯝꯅ ꯑꯩꯈꯣꯏꯒꯤ ꯑꯌꯦꯛꯄ ꯂꯥꯏ ꯈꯛꯇꯃꯛ ꯂꯩꯔꯦ꯫ ꯃꯃꯤꯡ ꯃꯊꯥ ꯍꯥꯏꯕꯗꯤ ꯕꯅꯥꯟꯅꯆꯤꯡꯕꯗꯤ ꯑꯃ ꯐꯥꯎꯕ ꯌꯥꯎꯗ꯭ꯔꯦ꯫ ꯑꯗꯨꯗꯨꯅ ꯁꯤꯗꯩꯁꯤꯗꯩꯗ ꯄꯤꯔꯤꯕ ꯃꯃꯤꯡꯁꯤꯡꯁꯦ, ꯃꯃꯤꯡꯁꯤꯡꯁꯤꯒꯤ ꯁꯥꯔ ꯕꯅꯥꯟ ꯇꯧꯔ ꯇꯧꯔꯒ ꯍꯥꯏꯔꯛꯀꯦ꯫ ꯅꯈꯣꯏ ꯅꯈꯣꯏꯒꯤ ꯀꯩꯅꯣꯗꯨꯗꯩꯗ, ꯅꯣꯠꯕꯨꯛꯇꯨꯗꯩꯗ ꯅꯣꯠ ꯇꯧꯁꯜꯂꯣ, ꯏꯁꯜꯂꯣ꯫ ꯍꯌꯦꯡ ꯄꯔꯤꯈ꯭ꯌꯥꯗ ꯍꯪꯉꯛꯄ ꯃꯇꯝꯗ ꯀꯣ, ꯏꯅꯅꯕꯒꯤ ꯂꯣꯏꯅ ꯂꯣꯏꯅꯅ ꯄꯩꯈꯥꯒꯤ ꯀꯣꯏꯁꯟꯒꯤ ꯐꯣꯔꯃꯦꯠꯇ ꯀꯃꯥꯏꯅ ꯍꯪꯉꯛꯀꯦ ꯍꯥꯏꯕꯗꯣ ꯑꯗꯨꯁꯨ ꯂꯣꯏꯅꯅꯕ ꯍꯥꯏꯔꯛꯍꯧꯔꯒꯦ꯫ ꯂꯣꯏꯅꯃꯛ ꯏꯁꯤꯜꯂꯣꯀꯣ꯫ ꯑꯍꯥꯟꯕꯒꯤꯁꯤꯅ ꯏꯁꯤꯡꯒꯤ ꯏꯄꯥꯛꯇ ꯆꯠꯅꯅꯕꯒꯤ, ꯍꯥꯏꯕꯗꯤ ꯏꯁꯤꯡꯒꯤ ꯂꯝꯕꯤꯗ ꯆꯠꯅꯅꯕꯒꯤ ꯎꯄꯥꯏꯅꯤ꯫ ꯃꯁꯤꯅ ꯍꯤ, ꯍꯨ, ꯏꯅꯞ, ꯍꯤ ꯂꯥꯛꯀꯗꯣꯏꯕ꯫ ꯒ꯭ꯌꯥꯟ ꯇꯥꯏꯀꯣ, ꯑꯉꯥꯡꯁꯥ? ꯏꯁꯤꯡꯒꯤ ꯂꯝꯕꯤꯗ ꯆꯠꯅꯅꯕꯒꯤ ꯎꯄꯥꯏ ꯑꯃ ꯏꯌꯨ ꯅꯠꯇ꯭ꯔꯒꯅ ꯑꯅꯤ ꯏꯌꯨꯅ ꯍꯥꯏꯔꯒꯗꯤ ꯁꯤ ꯇꯣꯉꯥꯟꯅ ꯍꯪꯉꯛꯄ ꯌꯥꯏꯑꯕꯀꯣ꯫ ꯁꯤ ꯍꯪꯉꯛꯑꯒꯗꯤ ꯍꯤꯁꯦ ꯏꯒꯗꯣꯏꯕ꯫ ꯍꯨ, ꯏꯅꯞ, ꯍꯤ꯫ ꯒ꯭ꯌꯥꯟ ꯇꯥꯏꯀꯣ? ꯁꯤ ꯅꯠꯇꯕꯗ ꯂꯥꯏꯔꯤꯛꯁꯤꯗꯩꯗ ꯌꯥꯎꯗꯕꯗ ꯑꯃ ꯍꯥꯏꯔꯛꯑꯒꯦ꯫ ꯖꯍꯥꯖ, ꯖꯤꯜ, ꯖ, ꯍꯥꯖ, ꯍꯨ, ꯑꯇꯞ, ꯖꯤꯜ, ꯖꯍꯥꯖ꯫ ꯑꯃꯨꯛꯀ ꯍꯥꯏꯒꯦꯀꯣ꯫ ꯖꯤꯜ, ꯖ, ꯍꯥꯖ꯫ ꯖꯍꯥꯖ, ꯍꯨꯛ ꯑꯥꯇꯞ ꯖꯤꯜ, ꯖꯍꯥꯖ ꯍꯥꯏꯔꯤꯕ ꯑꯅꯤꯁꯦ ꯇꯣꯉꯥꯟꯅ ꯏꯔꯛꯀꯗꯕ꯫ ꯏꯁꯤꯡꯒꯤ ꯂꯝꯕꯤꯗ ꯆꯠꯊꯣꯛ ꯆꯠꯁꯤꯟ ꯇꯧꯅꯅꯕꯒꯤ ꯎꯄꯥꯏ ꯑꯃ ꯏꯌꯨ ꯍꯥꯏꯔꯒꯅ ꯍꯤ ꯏꯒꯦ ꯍꯥꯏꯔꯒꯁꯨ ꯌꯥꯔꯦ, ꯅꯠꯇ꯭ꯔꯒꯅ ꯖꯍꯥꯖ ꯏꯒꯦ ꯍꯥꯏꯔꯒꯁꯨ ꯌꯥꯔꯦ꯫ ꯑꯗꯨꯒ ꯑꯅꯤ ꯏꯌꯨ ꯍꯥꯏꯔꯒꯅ ꯍꯤꯒ ꯖꯍꯥꯖꯀ ꯑꯅꯤꯁꯦ ꯏꯔꯛꯀꯗꯧꯕ꯫ ꯃꯊꯪꯗꯅ ꯑꯃꯨꯛ ꯀꯥꯔ, ꯀꯣꯛ ꯑꯥꯇꯞ ꯀꯥ ꯂꯩꯔꯦ꯫ ꯃꯁꯤꯗꯩꯁꯤꯗꯩꯗ ꯔꯥꯏ ꯍꯥꯞꯆꯤꯜꯂꯀꯥꯟꯗ ꯀꯥꯔ ꯂꯥꯛꯀꯗꯣꯏꯕ꯫ ꯀꯣꯛ ꯑꯥꯇꯞ ꯀꯥ ꯂꯩꯔꯦ, ꯁꯤꯗꯩꯁꯤꯗꯩꯗ ꯔꯥꯏ ꯍꯥꯞꯆꯤꯜꯂꯀꯥꯟꯗ ꯀꯥꯔ ꯂꯥꯛꯀꯗꯣꯏꯕ꯫ ꯃꯊꯪꯗ ꯁꯟꯒꯥꯔꯤ, ꯁꯝ ꯅꯥ ꯂꯣꯟꯁꯨꯝ ꯁꯟ ꯍꯥꯏꯗꯅ ꯃꯀꯣꯛꯇ ꯍꯟꯖꯤꯟ ꯍꯟꯖꯤꯟꯅ ꯌꯥꯎꯈ꯭ꯔꯦ꯫ ꯁꯟꯗꯨꯗꯩꯗ ꯒꯣ ꯑꯥꯇꯞ ꯒꯥ ꯔꯤ, ꯔꯥꯏ ꯏꯅꯞ ꯔꯤ, ꯒꯥꯔꯤ ꯍꯥꯞꯆꯤꯜꯂꯀꯥꯟꯗ ꯁꯟꯒꯥꯔꯤ ꯂꯥꯛꯀꯗꯣꯏꯕ꯫ ꯁꯝ ꯅꯥ ꯂꯣꯟꯁꯨꯝ ꯁꯟ ꯂꯩꯔꯦ, ꯑꯗꯨꯗꯩꯗ ꯒꯣ ꯑꯥꯇꯞ ꯒꯥ ꯔꯤ, ꯔꯥꯏ ꯏꯅꯞ ꯔꯤ, ꯒꯥꯔꯤ ꯍꯥꯞꯆꯤꯜꯂꯀꯥꯟꯁꯤꯗꯩꯗ ꯁꯟꯒꯥꯔꯤ ꯂꯥꯛꯀꯗꯣꯏꯕ꯫ ꯃꯊꯪꯗ ꯕꯁ, ꯕꯥ ꯁꯝ ꯕꯁ꯫ ꯑꯃꯨꯛꯀ ꯍꯥꯏꯒꯦꯀꯣ, ꯕꯥ ꯁꯝ ꯕꯁ꯫ ꯃꯊꯪꯗ ꯁ꯭ꯀꯨꯇꯔ, ꯁꯝ ꯀꯣꯛ ꯑꯥꯄꯨꯟ ꯎꯅꯞ ꯁ꯭ꯀꯨ꯫ ꯑꯃꯨꯛꯀ ꯍꯥꯏꯒꯦꯀꯣ, ꯁꯝ ꯀꯣꯛ ꯑꯥꯄꯨꯟ ꯎꯅꯞ ꯁ꯭ꯀꯨ, ꯇꯔ, ꯇꯤꯜ ꯔꯥꯏ ꯇꯔ꯫ ꯑꯃꯨꯛꯀ ꯍꯥꯏꯒꯦꯀꯣ, ꯁꯝ ꯀꯣꯛ ꯑꯥꯄꯨꯟ ꯎꯅꯞ ꯁ꯭ꯀꯨ ꯇꯔ, ꯇꯤꯜ ꯔꯥꯏ ꯇꯔ, ꯁ꯭ꯀꯨꯇꯔ꯫ ꯃꯊꯪꯗ ꯑꯦꯀꯥ ꯒꯥꯔꯤ, ꯑꯇꯤꯌꯥ ꯌꯦꯅꯞ ꯑꯦ ꯂꯩꯔꯦ꯫ ꯑꯃꯨꯛꯀ ꯍꯥꯏꯒꯦꯀꯣ, ꯑꯇꯤꯌꯥ ꯌꯦꯅꯞ ꯑꯦ ꯂꯩꯔꯦ, ꯀꯥ ꯀꯣꯛ ꯑꯥꯇꯞ ꯀꯥ, ꯑꯦꯀꯥ ꯒꯥ, ꯒꯣ ꯑꯥꯇꯞ ꯒꯥ, ꯔꯤ, ꯔꯥꯏ ꯏꯅꯞ ꯔꯤ, ꯑꯦꯀꯥ ꯒꯥꯔꯤ꯫ ꯉꯁꯥꯏꯒꯤ ꯁꯟ ꯒꯥꯔꯤꯒꯤ ꯕꯅꯥꯟꯗ ꯁꯝ ꯅꯥ ꯂꯣꯟꯁꯨꯝ ꯁꯟꯗ ꯒꯥꯔꯤ ꯍꯥꯞꯆꯤꯜꯂꯒ ꯁꯟ ꯒꯥꯔꯤ ꯇꯥꯈꯤꯕꯗꯣ, ꯑꯗꯨꯃꯥꯏꯅ ꯇꯧꯗꯅ ꯑꯇꯤꯌꯥ ꯌꯦꯅꯞ ꯑꯦ ꯀꯥ, ꯀꯣꯛ ꯑꯥꯇꯞ ꯀꯥ, ꯑꯦꯀꯥ ꯂꯩꯔꯦ꯫ ꯑꯗꯨꯒ ꯒꯥꯔꯤ, ꯒꯣ ꯑꯥꯇꯞ ꯒꯥ ꯔꯤ, ꯔꯥꯏ ꯏꯅꯞ ꯔꯤ, ꯑꯦꯀꯥ ꯒꯥꯔꯤ ꯏꯒꯗꯣꯏꯕ꯫ ꯃꯊꯪꯗ ꯑꯦꯔꯣꯄ꯭ꯂꯦꯟ, ꯑꯇꯤꯌꯥ ꯌꯦꯅꯞ ꯑꯦ ꯂꯩꯔꯦ, ꯑꯗꯨꯒ ꯔꯣ, ꯔꯥꯏ ꯋꯥꯅꯞ ꯔꯣ, ꯑꯦꯔꯣꯄ꯭ꯂꯦꯟ, ꯄꯥ, ꯂꯥꯏ, ꯑꯄꯨꯟ ꯌꯦꯅꯞ, ꯄ꯭ꯂꯦ ꯂꯩꯔꯦ꯫ ꯑꯗꯨꯒ ꯃꯁꯤꯗꯩꯁꯤꯗꯩꯗ ꯅꯥ ꯂꯣꯟꯁꯨꯝ ꯍꯥꯞꯆꯤꯜꯂꯀꯥꯟꯗ ꯄ꯭ꯂꯦꯟ ꯂꯥꯛꯀꯗꯣꯏꯕ꯫ ꯑꯃꯨꯛꯀ ꯍꯥꯏꯒꯦꯀꯣ꯫ ꯑꯇꯤꯌꯥ ꯌꯦꯅꯞ ꯑꯦ ꯂꯩꯔꯦ, ꯔꯣ, ꯔꯥꯏ, ꯋꯥꯅꯞ, ꯔꯣ, ꯑꯦꯔꯣ꯫ ꯄꯥ, ꯂꯥꯏ, ꯑꯄꯨꯟ ꯌꯦꯅꯞ, ꯄ꯭ꯂꯦ ꯂꯩꯔꯦ꯫ ꯑꯗꯨꯒ ꯅꯥ ꯂꯣꯟꯁꯨꯝ ꯍꯥꯞꯆꯤꯜꯂꯀꯥꯟꯗ ꯄ꯭ꯂꯦꯟ ꯂꯥꯛꯀꯗꯣꯏꯕ꯫ ꯒ꯭ꯌꯥꯟ ꯇꯥꯔꯦꯀꯣ, ꯑꯉꯥꯡꯁꯥ? ꯑꯗꯨꯒ ꯍꯌꯦꯡꯅꯦ, ꯁꯤꯗꯩꯁꯤꯗꯩꯗ ꯂꯥꯛꯀꯗꯣꯏꯁꯦ, ꯆꯠꯊꯣꯛ ꯆꯠꯁꯤꯟꯒꯤ ꯂꯥꯏꯔꯤꯛꯁꯤꯗꯩꯗ ꯄꯤꯔꯤꯁꯦ ꯎꯄꯥꯏ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ ꯂꯩꯔꯦꯀꯣ꯫ ꯇꯔꯦꯠ ꯂꯩꯕꯁꯤꯗꯩꯗꯅꯦ, ꯍꯌꯦꯡ ꯄꯩꯈꯥꯗ ꯆꯠꯊꯣꯛ ꯆꯠꯁꯤꯟꯒꯤ ꯎꯄꯥꯏ ꯅꯍꯥꯟꯈꯩꯒꯤꯗꯨꯒ ꯆꯞ ꯃꯥꯟꯅꯩꯀꯣ꯫ ꯆꯠꯊꯣꯛ ꯆꯠꯁꯤꯟꯒꯤ ꯎꯄꯥꯏ ꯑꯃ ꯏꯌꯨ, ꯑꯅꯤ ꯏꯌꯨ, ꯑꯍꯨꯝ ꯏꯌꯨ, ꯃꯉꯥ ꯏꯌꯨ ꯍꯥꯏꯗꯅ ꯑꯗꯨꯃꯥꯏꯅ ꯐꯤꯛꯁ ꯑꯣꯏꯅ ꯍꯪꯉꯛꯑꯒꯗꯤ ꯍꯪꯉꯛꯑꯦ꯫ ꯑꯗꯨ ꯅꯠꯇꯕꯤꯗ ꯈꯔ ꯏꯌꯨ ꯍꯥꯏꯗꯅ ꯍꯪꯉꯛꯑꯒꯗꯤ ꯄꯤꯔꯤꯕ ꯃꯥꯔꯛꯇꯨꯒꯤ ꯃꯇꯨꯡ ꯏꯟꯅ ꯃꯁꯤꯡ ꯏꯔꯛꯑꯣꯕ, ꯃꯥꯔꯛꯇꯨꯒꯤ ꯃꯁꯤꯡꯗ꯫ ꯒ꯭ꯌꯥꯟ ꯇꯥꯏꯀꯣ? ꯒ꯭ꯌꯥꯟ ꯇꯥꯔꯦ, ꯑꯉꯥꯡꯁꯥ? ꯁꯤꯁꯤꯅ ꯑꯄꯨꯟꯕꯒꯤꯅꯦꯀꯣ꯫ ꯑꯗꯨꯒꯅꯦ, ꯏꯁꯤꯡꯒꯤ ꯂꯝꯕꯤꯗ ꯆꯠꯊꯣꯛ ꯆꯠꯁꯤꯟ ꯇꯧꯕꯒꯤ ꯎꯄꯥꯏ ꯑꯅꯤ ꯏꯌꯨ ꯍꯥꯏꯔꯒꯅꯅꯦ, ꯉꯁꯥꯏꯒꯤ ꯁꯤꯒꯤ ꯍꯤꯁꯤꯒ ꯁꯥꯔꯅ ꯍꯥꯏꯈꯤꯕ ꯖꯍꯥꯖꯇꯨꯒ ꯏꯔꯛꯀꯗꯧꯕ꯫ ꯑꯃꯨꯛꯀ ꯍꯥꯏꯒꯦꯀꯣ, ꯑꯄꯨꯟꯕ ꯑꯣꯏꯅ ꯆꯠꯊꯣꯛ ꯆꯠꯁꯤꯟꯒꯤ ꯄꯥꯝꯕꯩ ꯑꯃ ꯏꯌꯨ, ꯑꯅꯤ ꯏꯌꯨ, ꯑꯍꯨꯝ ꯏꯌꯨ, ꯃꯉꯥ ꯏꯌꯨ ꯍꯥꯏꯔꯒꯗꯤ ꯁꯤꯗꯒꯤ ꯅꯣꯏꯅ ꯏꯅꯤꯡꯕ ꯏꯕ ꯌꯥꯔꯦꯕꯀꯣ꯫ ꯑꯗꯨ ꯅꯠꯇꯕꯤꯗ ꯀꯣꯏꯁꯟꯁꯦ ꯁꯦꯄꯔꯦꯠ ꯑꯣꯏꯅ ꯇꯣꯉꯥꯟꯅ ꯏꯁꯤꯡꯒꯤ ꯂꯝꯕꯤꯗ ꯆꯠꯊꯣꯛ ꯆꯠꯁꯤꯟ ꯇꯧꯕꯒꯤ ꯎꯄꯥꯏ ꯑꯅꯤ ꯏꯌꯨ ꯍꯥꯏꯔꯒꯗꯤꯅꯦ, ꯍꯤꯁꯤꯒ ꯉꯁꯥꯏ ꯁꯥꯔꯅ ꯍꯥꯏꯈꯤꯕ ꯖꯍꯥꯖꯇꯣ ꯑꯗꯨꯗꯨꯒ ꯑꯅꯤꯁꯦ ꯏꯌꯣꯕ꯫ ꯒ꯭ꯌꯥꯟ ꯇꯥꯔꯦꯀꯣ, ꯑꯉꯥꯡꯁꯥ? ꯉꯁꯥꯏ ꯁꯥꯔꯅ ꯍꯥꯏꯈꯤꯕ ꯍꯤꯁꯤꯒ ꯖꯍꯥꯖꯁꯤꯒ ꯑꯅꯤꯁꯦ ꯏꯌꯣꯕ, ꯏꯁꯤꯡꯒꯤ ꯂꯝꯕꯤꯗ ꯆꯠꯊꯣꯛ ꯆꯠꯁꯤꯟ ꯇꯧꯕꯒꯤ ꯍꯪꯉꯛꯑꯒꯅ꯫ ꯑꯗꯒꯤ ꯑꯃꯨꯛꯁꯨ ꯑꯃꯨꯛ ꯀꯪꯐꯥꯜꯒꯤ ꯂꯝꯕꯤꯗ ꯆꯠꯊꯣꯛ ꯆꯠꯁꯤꯟ ꯇꯧꯅꯕ ꯎꯄꯥꯏ ꯏꯌꯨ ꯍꯥꯏꯔꯒꯅꯅꯦ, ꯀꯥꯔ, ꯁꯟꯒꯥꯔꯤ, ꯕꯁ, ꯁ꯭ꯀꯨꯇꯔ, ꯑꯦꯀꯥ ꯒꯥꯔꯤ ꯍꯥꯏꯔꯤꯕꯁꯤꯡꯁꯦ ꯃꯁꯤ ꯑꯃꯨꯛ ꯏꯔꯛꯀꯗꯧꯕ ꯀꯣ꯫ ꯁꯤꯗꯩꯗ ꯑꯗꯨꯝ ꯃꯉꯥ ꯄꯤꯖꯔꯦꯀꯣ꯫ ꯃꯉꯥꯁꯦ ꯍꯪꯉꯒ ꯃꯉꯥꯁꯦ ꯏꯔꯛꯑꯒꯁꯨ ꯌꯥꯔꯦ, ꯑꯍꯨꯝ ꯍꯪꯉꯒꯅ ꯑꯍꯨꯝ ꯏꯔꯛꯑꯒꯁꯨ ꯌꯥꯔꯦ, ꯑꯅꯤ ꯍꯪꯉꯒꯅ ꯑꯅꯤ ꯏꯔꯒꯁꯨ ꯌꯥꯔꯦ, ꯑꯃ ꯏꯔꯒꯅ ꯑꯄꯥꯝꯕ ꯑꯃ ꯏꯔꯣ꯫ ꯑꯗꯨ ꯅꯠꯇ꯭ꯔꯒꯁꯨꯅꯦ, ꯁꯤꯗꯩꯗ ꯂꯥꯏꯔꯤꯛꯁꯤꯗꯩꯗ ꯌꯥꯎꯔꯤꯕꯁꯦ ꯅꯠꯇ꯭ꯔꯒꯁꯨ ꯀꯪꯐꯥꯟꯅ ꯆꯠꯊꯣꯛ ꯆꯠꯁꯤꯟ ꯇꯧꯕꯒꯤ ꯎꯄꯥꯏꯗꯤ, ꯄꯥꯝꯕꯩꯗꯤ ꯃꯌꯥꯝ ꯂꯩꯗꯅꯀꯣ꯫ ꯑꯗꯨꯅ ꯂꯥꯏꯔꯤꯛꯁꯤꯗꯩꯗ ꯌꯥꯎꯗꯕ ꯅꯣꯏꯅ ꯏꯅꯤꯡꯕ ꯏꯔꯛꯑꯒꯁꯨ ꯌꯥꯔꯦꯀꯣ꯫ ꯀꯪꯐꯥꯟꯗ ꯆꯠꯊꯣꯛ ꯆꯠꯁꯤꯟꯒꯤ ꯄꯥꯝꯕꯩ ꯎꯄꯥꯏ ꯏꯌꯨ ꯍꯥꯏꯔꯒꯅ꯫ ꯃꯊꯪꯅ ꯑꯇꯤꯌꯥꯗ ꯅꯠꯇ꯭ꯔꯒꯅ ꯅꯣꯡꯊꯛꯇ ꯆꯠꯊꯣꯛ ꯆꯠꯁꯤꯟ ꯇꯧꯕꯒꯤ ꯎꯄꯥꯏ ꯑꯃ ꯏꯌꯨ ꯍꯥꯏꯔꯒꯅ ꯁꯤꯗꯩꯁꯤꯗꯩꯗ ꯄꯤꯔꯤꯕ ꯑꯦꯔꯣꯄ꯭ꯂꯦꯟꯁꯦ ꯃꯁꯤ ꯑꯗꯨꯝ ꯏꯕ ꯌꯥꯔꯦꯀꯣ꯫ ꯑꯗꯨꯒ ꯑꯅꯤ ꯏꯌꯨ ꯍꯥꯏꯔꯒꯅ ꯍꯦꯂꯤꯀꯣꯞꯇꯔꯒ ꯍꯥꯏꯔꯣ꯫ ꯒ꯭ꯌꯥꯟ ꯇꯥꯏꯀꯣ? ꯑꯇꯤꯌꯥꯗ ꯑꯣꯔ ꯅꯣꯡꯊꯛꯇ ꯆꯠꯊꯣꯛ ꯆꯠꯁꯤꯟ ꯇꯧꯕꯒꯤ ꯎꯄꯥꯏ ꯑꯃ ꯏꯌꯨ ꯍꯥꯏꯔꯒꯅ ꯑꯦꯔꯣꯄ꯭ꯂꯦꯟꯁꯦ ꯏꯔꯣ, ꯑꯅꯤ ꯏꯌꯨ ꯍꯥꯏꯔꯒꯅ ꯍꯦꯂꯤꯀꯣꯞꯇꯔꯒ ꯍꯥꯞꯆꯤꯜꯂꯛꯎꯀꯣ ꯑꯉꯥꯡꯖꯥ꯫ ꯍꯨ ꯌꯦꯅꯞ ꯍꯦ ꯂꯩꯔꯦ꯫ ꯍꯥꯏꯔꯛꯀꯦꯀꯣ꯫ ꯍꯨ ꯌꯦꯅꯞ ꯍꯦ, ꯂꯤ, ꯂꯥꯏ ꯏꯅꯞ ꯂꯤ, ꯍꯦꯂꯤ, ꯀꯣꯞ, ꯀꯣ ꯋꯥꯅꯞ, ꯄꯥ ꯂꯣꯟꯁꯨꯝ ꯀꯣꯞ, ꯍꯦꯂꯤꯀꯣꯞꯇꯔ, ꯇꯤꯜ ꯔꯥꯏꯇꯔ ꯑꯅ ꯏꯔꯛꯑꯣ꯫ ꯑꯃꯨꯛꯀ ꯍꯥꯏꯔꯛꯀꯦꯀꯣ꯫ ꯍꯨ ꯌꯦꯅꯞ ꯍꯦ, ꯂꯤ, ꯂꯥꯏ ꯏꯅꯞ ꯂꯤ, ꯍꯦꯂꯤ, ꯀꯣꯞ, ꯀꯣ ꯋꯥꯅꯞ ꯄꯥ ꯂꯣꯟꯁꯨꯝ ꯀꯣꯞ, ꯍꯦꯂꯤꯀꯣꯞꯇꯔ, ꯇꯤꯜ ꯔꯥꯏꯇꯔ, ꯍꯦꯂꯤꯀꯣꯞꯇꯔ ꯍꯥꯏꯗꯅ ꯑꯅꯤꯁꯦ ꯏꯔꯛꯑꯣꯕ꯫ ꯒ꯭ꯌꯥꯟ ꯇꯥꯔꯦꯀꯣ ꯑꯉꯥꯡꯖꯥ? ꯆꯠꯊꯣꯛ ꯆꯠꯁꯤꯟꯒꯤ ꯄꯥꯝꯕꯩ ꯏꯌꯨ ꯍꯥꯏꯔꯒꯗꯤꯅꯦ, ꯏꯁꯤꯡꯒꯤ ꯏꯒꯦꯔꯥ, ꯀꯪꯐꯥꯜꯒꯤ ꯏꯒꯦꯔꯥ, ꯅꯣꯡꯊꯛꯀꯤ ꯏꯒꯦꯔꯥ, ꯅꯣꯏꯅ ꯏꯅꯤꯡꯕꯗꯣ ꯄꯨꯟꯁꯤꯜꯂꯒ ꯏꯔꯛꯑꯣ, ꯀꯩꯁꯨ ꯀꯥꯏꯗ꯭ꯔꯦꯕ꯫ ꯒ꯭ꯌꯥꯟ ꯇꯥꯏꯀꯣ ꯑꯉꯥꯡꯁꯦ? ꯑꯃꯨꯛꯀ ꯍꯥꯏꯒꯦꯀꯣ꯫ ꯆꯠꯊꯣꯛ ꯆꯠꯁꯤꯟꯒꯤ ꯄꯥꯝꯕꯩ ꯑꯅꯤ ꯏꯌꯨ, ꯑꯍꯨꯝ ꯏꯌꯨ, ꯃꯉꯥ ꯏꯌꯨ, ꯅꯠꯇ꯭ꯔꯒꯅ ꯈꯔ ꯏꯌꯨꯅ ꯍꯪꯉꯛꯑꯒꯗꯤ, ꯏꯁꯤꯡꯒꯤ ꯂꯝꯕꯤꯗ ꯆꯠꯊꯣꯛ ꯆꯠꯁꯤꯟꯒꯤ ꯏꯒꯦꯔꯥ, ꯀꯪꯐꯥꯟꯒꯤ ꯏꯒꯦꯔꯥ, ꯅꯣꯡꯊꯛꯀꯤ ꯏꯒꯦꯔꯥ, ꯌꯥꯟꯖꯟꯅꯔꯒ ꯏꯒꯦꯔꯥ, ꯅꯣꯏꯅ ꯏꯅꯤꯡꯕ ꯏꯔꯛꯑꯣ, ꯀꯩꯁꯨ ꯀꯥꯏꯗ꯭ꯔꯦꯕ꯫ ꯒ꯭ꯌꯥꯟ ꯇꯥꯏꯀꯣ? ꯑꯗꯨꯒ ꯏꯁꯤꯡꯒꯤ ꯂꯝꯕꯤꯗ ꯆꯠꯊꯣꯛ ꯆꯠꯁꯤꯟ ꯇꯧꯅꯕ ꯎꯄꯥꯏ ꯑꯃ ꯏꯌꯨ, ꯑꯅꯤ ꯏꯌꯨ ꯍꯥꯏꯔꯒꯅ ꯍꯤꯒ ꯖꯍꯥꯖꯀ ꯑꯅꯤꯁꯦ ꯏꯔꯛꯀꯗꯧꯕ ꯑꯅꯤꯁꯤꯅꯤꯀꯣ ꯃꯌꯥꯝꯅ ꯀꯃꯟ ꯑꯣꯏꯅ ꯂꯩꯔꯤꯁꯦ, ꯑꯇꯩ ꯂꯩꯖꯔꯒꯁꯨ꯫ ꯒ꯭ꯌꯥꯟ ꯇꯥꯕ꯭ꯔꯥ? ꯑꯗꯨꯒ ꯀꯪꯐꯥꯜꯒꯤ ꯂꯝꯕꯤꯗ ꯆꯠꯊꯣꯛ ꯆꯠꯁꯤꯟ ꯇꯧꯅꯕ ꯎꯄꯥꯏ ꯏꯌꯨ ꯍꯥꯏꯔꯒꯅ ꯁꯤꯗꯩꯗ ꯂꯥꯏꯔꯤꯛꯇ ꯄꯤꯔꯤꯕ ꯑꯃ, ꯑꯅꯤ, ꯑꯍꯨꯝ, ꯃꯔꯤ, ꯃꯉꯥ ꯍꯥꯏꯕꯗꯤ ꯀꯥꯔ, ꯁꯟꯒꯥꯔꯤ, ꯕꯁ, ꯁ꯭ꯀꯨꯇꯔ, ꯑꯦꯀꯥ ꯒꯥꯔꯤ ꯍꯥꯏꯔꯤꯕꯁꯦ ꯃꯁꯤꯗꯒꯤ ꯅꯣꯏꯅ ꯏꯅꯤꯡꯕ ꯏꯔꯛꯑꯣ꯫ ꯃꯁꯤ ꯅꯠꯇ꯭ꯔꯒꯁꯨ, ꯒ꯭ꯌꯥꯟ ꯇꯥꯕ꯭ꯔꯥ? ꯃꯁꯤ ꯅꯠꯇ꯭ꯔꯒꯁꯨ ꯑꯔꯥꯏꯕ ꯅꯣꯏꯅ ꯏꯅꯤꯡꯕ ꯑꯗꯨꯝ ꯏꯔꯛꯑꯣ ꯌꯥꯔꯦꯕ꯫ ꯑꯗꯨꯒ ꯅꯣꯡꯊꯛꯀꯤ ꯂꯝꯕꯤꯗ ꯅꯠꯇ꯭ꯔ ꯅꯣꯡꯊꯛꯀꯤ ꯂꯝꯕꯤꯗ ꯆꯠꯊꯣꯛ ꯆꯠꯁꯤꯟ ꯇꯧꯕꯒꯤ ꯎꯄꯥꯏ ꯑꯃ ꯏꯌꯨ, ꯑꯅꯤ ꯏꯌꯨ ꯍꯥꯏꯔꯒꯅ ꯉꯁꯥꯏꯒꯤ ꯁꯤꯒꯤ ꯑꯦꯔꯣꯄ꯭ꯂꯦꯟꯒ ꯍꯦꯂꯤꯀꯣꯞꯇꯔꯒ ꯁꯤꯒ ꯏꯔꯛꯑꯣꯕ꯫ ꯒ꯭ꯌꯥꯟ ꯇꯥꯔꯦꯀꯣ ꯑꯉꯥꯡꯆꯥ? ꯁꯤꯗꯩꯗ ꯍꯪꯕ ꯌꯥꯔꯤꯁꯦ ꯀꯣꯏꯁꯟ ꯃꯔꯤ꯫ ꯏꯁꯤꯡꯒꯤ ꯂꯝꯕꯤꯗ ꯆꯠꯊꯣꯛ ꯆꯠꯁꯤꯟ ꯇꯧꯕꯒꯤ ꯀꯪꯐꯥꯜꯒꯤ ꯂꯝꯕꯤꯗ ꯆꯠꯊꯣꯛ ꯆꯠꯁꯤꯟ ꯇꯧꯕꯒꯤ, ꯅꯣꯡꯊꯛꯀꯤ ꯂꯝꯕꯤꯗ ꯆꯠꯊꯣꯛ ꯆꯠꯁꯤꯟ ꯇꯧꯕꯒꯤ, ꯅꯠꯇ꯭ꯔꯒꯅ ꯇꯣꯉꯥꯟ ꯇꯣꯉꯥꯟꯕ ꯅꯠꯇꯕꯗ ꯄꯨꯂꯞ ꯑꯣꯏꯅ ꯄꯨꯟꯁꯤꯜꯂꯒ ꯆꯠꯊꯣꯛ ꯆꯠꯁꯤꯟꯒꯤ ꯄꯥꯝꯕꯩ ꯏꯌꯣꯅ ꯍꯪꯉꯛꯄ ꯃꯇꯝꯗ ꯒ꯭ꯌꯥꯟ ꯇꯥꯔꯅꯤꯀꯣ ꯑꯉꯥꯡꯁꯦ꯫ ꯑꯗꯨꯗꯨꯅ ꯑꯇꯣꯞꯄ ꯄꯦꯖ ꯑꯃ ꯍꯥꯡꯇꯣꯛꯑꯒꯦꯀꯣ꯫ ꯃꯊꯪꯗ ꯌꯥꯎꯔꯦ꯫ ꯃꯊꯪꯗꯅ ꯎꯍꯩꯒ ꯃꯅꯥ ꯃꯁꯤꯡꯒ ꯄꯨꯟꯅ ꯄꯨꯟꯁꯤꯜꯂꯒ ꯌꯥꯎꯔꯦꯀꯣ ꯑꯉꯥꯡꯁꯦ꯫ ꯍꯥꯟꯅ ꯁꯥꯔꯅ ꯁ꯭ꯇꯗꯤ ꯃꯦꯇꯔꯤꯌꯦꯜ ꯄꯤꯕ ꯃꯇꯝꯗ ꯂꯣꯏꯅꯃꯛ ꯄꯤꯈ꯭ꯔꯕꯅꯤ꯫ ꯑꯗꯨꯗꯨꯅ ꯑꯗꯨꯝ ꯁꯥꯔ ꯈꯔ ꯊꯨꯖꯜꯂꯒꯦꯀꯣ꯫ ꯍꯥꯟꯅ ꯂꯣꯏꯅꯃꯛ ꯄꯤꯈ꯭ꯔꯕ ꯉꯥꯛꯇꯅꯦꯕ ꯅꯠꯇ꯭ꯔꯥ? ꯑꯗ ꯁꯤꯗ ꯄꯤꯔꯤꯁꯦ ꯎꯍꯩꯒ ꯃꯅꯥ ꯃꯁꯤꯡꯒꯅꯤ꯫ ꯑꯗꯨꯅ ꯍꯥꯟꯅ ꯃꯅꯥ ꯃꯁꯤꯡꯁꯦ ꯍꯥꯟꯅ ꯍꯥꯏꯔꯛꯑꯒꯦꯀꯣ ꯑꯉꯥꯡꯁꯦ꯫ ꯁꯤꯗꯩꯗ ꯂꯥꯏꯔꯤꯛ ꯁꯤꯗꯩꯗ ꯄꯤꯔꯤꯁꯤꯗꯤ ꯅꯠꯇ꯭ꯔꯥ? ꯎꯍꯩꯒ ꯃꯅꯥ ꯃꯁꯤꯡꯒ ꯌꯥꯟꯁꯤꯟꯅꯔꯒ ꯍꯩꯅꯧꯅꯦ, ꯇꯔꯕꯨꯖꯅꯦ, ꯂꯐꯣꯏꯅꯦ, ꯀꯣꯕꯤ ꯂꯩꯅꯦ, ꯈꯥꯃꯦꯟ ꯑꯁꯤꯟꯕꯅꯦ, ꯑꯗꯒꯤ ꯆꯨꯖꯥꯛꯅꯦ, ꯈꯣꯡꯗ꯭ꯔꯨꯝꯅꯦ, ꯊꯕꯤꯅꯦ, ꯃꯥꯏꯔꯦꯜꯅꯦ ꯄꯤꯔꯦ꯫ ꯑꯗꯨꯕꯨ ꯇꯣꯉꯥꯟ ꯇꯣꯉꯥꯟꯅ ꯁ꯭ꯇꯗꯤ ꯃꯦꯇꯔꯤꯌꯦꯜꯗ ꯄꯤꯈꯤꯕꯗꯣ ꯑꯗꯨꯗ ꯑꯗꯨꯝ ꯍꯥꯏꯔꯛꯑꯒꯦꯀꯣ꯫ ꯃꯅꯥ ꯃꯁꯤꯡ ꯂꯩꯔꯦꯀꯣ ꯑꯉꯥꯡꯁꯦ ꯁꯤꯗꯩꯁꯤꯗꯩꯗ꯫ ꯃꯅꯥ ꯃꯁꯤꯡꯁꯤꯗꯩꯗ ꯈꯥꯃꯦꯟ ꯑꯁꯤꯟꯕ, ꯈꯧ ꯑꯥꯇꯞ ꯈꯥ, ꯃꯦꯟ, ꯃꯤꯠ ꯌꯦꯅꯛ ꯅꯥ ꯂꯣꯟꯁꯨꯝ, ꯃꯦꯟ, ꯈꯥꯃꯦꯟ꯫ ꯍꯥꯟꯅ ꯌꯥꯎꯈ꯭ꯔꯦꯀꯣ ꯁꯤꯒꯤ ꯋꯥꯍꯩꯁꯦ꯫ ꯈꯧ ꯑꯥꯇꯞ ꯈꯥ, ꯃꯦꯟ, ꯃꯤꯠ ꯌꯦꯅꯛ ꯅꯥ ꯂꯣꯟꯁꯨꯝ, ꯃꯦꯟ, ꯈꯥꯃꯦꯟ꯫ ꯑꯇꯤꯌꯥ ꯑ, ꯁꯤꯟ, ꯁꯝ ꯏꯅꯞ ꯅꯥ ꯂꯣꯟꯁꯨꯝ, ꯁꯤꯟ, ꯑꯁꯤꯟ, ꯕꯥ ꯍꯥꯞꯆꯤꯜꯂꯀꯥꯟꯗ ꯕ, ꯑꯁꯤꯟꯕ꯫ ꯑꯇꯤꯌꯥ ꯑ, ꯁꯤꯟ, ꯁꯝ ꯏꯅꯞ ꯅꯥ ꯂꯣꯟꯁꯨꯝ, ꯁꯤꯟ, ꯑꯁꯤꯟ, ꯕ, ꯕ, ꯑꯁꯤꯟꯕ꯫ ꯕꯦꯂꯟꯗ꯭ꯔꯤ, ꯕꯦꯂꯟꯗ꯭ꯔꯤꯗꯤ ꯃꯄꯨꯡ ꯃꯌꯦꯛꯀꯤ ꯚꯝꯅ ꯕꯦꯂꯟꯗ꯭ꯔꯤꯗ ꯌꯥꯎꯈ꯭ꯔꯦꯀꯣ ꯑꯉꯥꯡꯁꯦ꯫ ꯚꯝ ꯌꯦꯅ ꯚꯦ, ꯂꯟ, ꯂꯥꯏ ꯅꯥ ꯂꯣꯟꯁꯨꯝ ꯂꯟ, ꯕꯦꯂꯟꯗ꯭ꯔꯤ, ꯗꯤꯜ ꯔꯥꯏ ꯑꯥꯄꯨꯜ ꯏꯅꯞ ꯗ꯭ꯔꯤ, ꯕꯦꯂꯟꯗ꯭ꯔꯤ꯫ ꯃꯊꯪꯗ ꯑꯂꯨ, ꯑꯇꯤꯌꯥ ꯑ ꯂꯨ, ꯂꯥꯏ ꯎꯅꯞ ꯂꯨ, ꯑꯂꯨ, ꯎꯅꯞ ꯌꯥꯎꯕ ꯋꯥꯍꯩꯗ ꯌꯥꯎꯈ꯭ꯔꯦꯀꯣ ꯑꯉꯥꯡꯁꯦ ꯁꯤꯁꯨ꯫ ꯑꯗꯨꯅ ꯁꯥꯔ ꯑꯗꯨꯝ ꯊꯨꯖꯜꯂꯛꯑꯕꯅꯤꯀꯣ꯫ ꯑꯇꯤꯌꯥ ꯑ ꯂꯨ, ꯂꯥꯏ ꯎꯅꯞ ꯂꯨ, ꯑꯂꯨ꯫ ꯃꯊꯪꯗ ꯃꯣꯔꯣꯛ, ꯃꯤꯠ ꯋꯥꯅ ꯃꯣ ꯂꯩꯔꯦ, ꯑꯗꯨꯒ ꯔꯣꯛ, ꯔꯥꯏ ꯋꯥꯅ ꯀꯣꯛ ꯂꯣꯟꯁꯨꯝ ꯔꯣꯛ, ꯃꯣꯔꯣꯛ꯫ ꯑꯃꯨꯛꯀ ꯍꯥꯏꯒꯦꯀꯣ, ꯃꯤꯠ ꯋꯥꯅ ꯃꯣ ꯔꯣꯛ, ꯔꯥꯏ ꯋꯥꯅ ꯀꯣꯛ ꯂꯣꯟꯁꯨꯝ ꯔꯣꯛ, ꯃꯣꯔꯣꯛ꯫ ꯃꯊꯪꯗ ꯇꯤꯜꯍꯧ, ꯇꯤꯜ ꯏꯅꯞ ꯂꯥꯏ ꯂꯣꯟꯁꯨꯝ ꯇꯤꯜ꯫ ꯀꯣ, ꯑꯃꯨꯛꯀ ꯍꯥꯏꯒꯦꯀꯣ, ꯇꯤꯜ ꯏꯅꯐ, ꯂꯥꯏ ꯂꯣꯟꯁꯨꯝ ꯇꯤꯜ ꯂꯩꯔꯦ, ꯑꯗꯨꯒ ꯍꯧ, ꯍꯨꯛ ꯁꯧꯅꯞ ꯍꯧ, ꯇꯤꯜ ꯍꯧ꯫ ꯑꯃꯨꯛꯀ ꯍꯥꯏꯒꯦꯀꯣ, ꯇꯤꯜ ꯏꯅꯐ, ꯂꯥꯏ ꯂꯣꯟꯁꯨꯝ ꯇꯤꯜ ꯍꯧ, ꯍꯨꯛ ꯁꯧꯅꯞ ꯍꯧ, ꯇꯤꯜ ꯍꯧ꯫ ꯃꯊꯪꯗ ꯃꯥꯏꯔꯦꯟ, ꯃꯥꯏꯔꯦꯟꯁꯨ ꯅꯍꯥꯟ ꯌꯥꯎꯈ꯭ꯔꯦꯀꯣ꯫ ꯃꯤꯠ ꯑꯥꯇꯞ ꯏ ꯃꯥꯏ, ꯑꯩꯈꯣꯏꯒꯤ ꯃꯥꯏꯁꯦ ꯂꯩꯔꯦ꯫ ꯑꯗꯨꯒ ꯔꯦꯜ ꯒꯥꯔꯤꯒꯤ ꯔꯥ ꯌꯦꯅꯞ ꯂꯥꯏ ꯂꯣꯟꯁꯨꯝ ꯔꯦꯜꯁꯦ ꯑꯃꯨꯛ ꯂꯩꯔꯦ꯫ ꯃꯤꯠ ꯑꯥꯇꯞ ꯏ ꯃꯥꯏ, ꯔꯦꯜ, ꯔꯥ ꯌꯦꯅꯞ ꯂꯥꯏ ꯂꯣꯟꯁꯨꯝ ꯔꯦꯜ, ꯃꯥꯏꯔꯦꯜ ꯑꯃꯨꯛ ꯂꯩꯔꯦꯀꯣ꯫ ꯃꯊꯪꯗ ꯀꯣꯕꯤ ꯐꯨꯜ, ꯀꯣꯛ ꯋꯥꯅꯞ ꯀꯣ ꯂꯩꯔꯦ꯫ ꯃꯊꯪꯗ ꯕꯤ, ꯕꯥ ꯏꯅꯞ ꯕꯤ, ꯀꯣꯕꯤ, ꯐꯨꯜ, ꯐꯝ ꯎꯅꯞ ꯐꯨ ꯂꯩꯔꯦ꯫ ꯑꯗꯨꯒ ꯂꯥꯏ ꯂꯣꯟꯁꯨꯝ ꯍꯥꯞꯆꯤꯜꯂꯀꯥꯟꯗ ꯐꯨꯜ, ꯀꯣꯕꯤ ꯐꯨꯜ꯫ ꯑꯃꯨꯛꯀ ꯍꯥꯏꯒꯦꯀꯣ, ꯀꯣꯛ ꯋꯥꯅꯞ ꯀꯣ, ꯕꯤ, ꯕꯥ ꯏꯅꯞ ꯕꯤ, ꯀꯣꯕꯤ, ꯐꯨꯜ, ꯐꯝ ꯎꯅꯞ, ꯂꯥꯏ ꯂꯣꯟꯁꯨꯝ ꯐꯨꯜ, ꯀꯣꯕꯤ ꯐꯨꯜ꯫ ꯃꯊꯪꯗ ꯀꯣꯛ ꯋꯥꯅꯞ ꯀꯣ, ꯕꯤ, ꯕꯥ ꯏꯅꯞ ꯕꯤ, ꯀꯣꯕꯤ, ꯀꯣꯕꯤ ꯂꯩꯖꯔꯦꯀꯣ꯫ ꯃꯁꯤꯗꯩꯁꯤꯗ ꯂꯩꯒꯤ ꯕꯅꯥꯟ ꯂꯥꯏ ꯆꯩꯅꯞ ꯂꯩꯁꯦ ꯍꯥꯞꯆꯤꯜꯂꯀꯥꯟꯁꯤꯗꯩꯗ ꯀꯣꯕꯤ ꯂꯩ ꯂꯥꯛꯀꯗꯣꯏꯕ꯫ ꯑꯃꯨꯛꯀ ꯍꯥꯏꯒꯦꯀꯣ, ꯀꯣꯛ ꯋꯥꯅꯞ ꯀꯣ, ꯕꯤ, ꯕꯥ ꯏꯅꯞ ꯕꯤ, ꯀꯣꯕꯤ, ꯂꯩ, ꯂꯥꯏ ꯆꯩꯅꯞ ꯂꯩ, ꯀꯣꯕꯤ ꯂꯩ꯫ ꯒ꯭ꯌꯥꯟ ꯇꯥꯔꯦꯀꯣ ꯑꯉꯥꯡꯁꯦ? ꯁꯤꯁꯨ ꯑꯗꯨꯝ ꯍꯌꯦꯡ ꯆꯞ ꯃꯥꯟꯅꯩꯀꯣ꯫ ꯃꯅꯥ ꯃꯁꯤꯡ ꯏꯌꯨ ꯍꯥꯏꯕ ꯃꯇꯝꯗ ꯑꯗꯨꯝ ꯃꯥꯁꯨ ꯑꯗꯨꯝ ꯌꯥꯔꯦꯀꯣ꯫ ꯃꯁꯤꯡ ꯍꯪꯉꯛꯑꯦ, ꯐꯔꯦ, ꯅꯠꯇ꯭ꯔꯒꯅ ꯈꯔ ꯏꯌꯨ ꯍꯥꯏꯔꯒꯁꯨ ꯃꯥꯔꯛꯇꯨꯒꯤ ꯃꯇꯨꯡ ꯏꯟꯅ ꯏꯔꯣ, ꯑꯗꯨꯒ ꯂꯣꯏꯅ ꯂꯣꯏꯅꯅ ꯑꯍꯥꯡꯕ ꯃꯦꯟꯁꯤꯟꯕꯗ ꯍꯪꯉꯛꯄꯁꯨ ꯌꯥꯏꯀꯣ ꯑꯉꯥꯡꯖꯥ꯫ ꯒ꯭ꯌꯥꯟ ꯇꯥꯕ꯭ꯔꯥ? ꯑꯍꯥꯡꯕ ꯃꯦꯟꯁꯤꯟꯕꯗ ꯍꯪꯉꯛꯄꯁꯨ ꯌꯥꯔꯦ꯫ ꯒ꯭ꯌꯥꯟ ꯇꯥꯔꯦꯀꯣ? ꯂꯣꯏꯅ ꯂꯣꯏꯅꯅ ꯑꯍꯥꯡꯕ ꯃꯦꯟꯁꯤꯟꯕꯒ ꯂꯣꯏꯅ ꯂꯣꯏꯅꯅ ꯃꯈꯥꯗ ꯄꯤꯔꯤꯕꯁꯤꯡ ꯑꯁꯤꯗꯒꯤ ꯃꯅꯥ ꯃꯁꯤꯡ ꯅꯠꯇꯕ ꯀꯔꯝꯕꯅꯣ ꯍꯥꯏꯔꯒꯅꯦ, ꯈꯥꯃꯦꯟ ꯑꯁꯤꯟꯕ, ꯑꯂꯨ, ꯇꯤꯜꯍꯧ ꯍꯥꯏꯔꯒꯅꯦ, ꯁꯟꯒ ꯄꯤꯁꯜꯂꯝꯃꯕ, ꯑꯗꯨꯗꯤ ꯀꯔꯝꯕꯗ ꯇꯤꯛ ꯇꯧꯔꯅꯤ? ꯁꯟꯗ ꯇꯧꯒꯗꯧꯕ꯫ ꯑꯗꯨꯃꯥꯏꯅ ꯑꯆꯨꯝꯕ ꯄꯥꯎꯈꯨꯝ ꯄꯤꯊꯣꯛꯑꯒ ꯀꯣ, ꯑꯆꯨꯝꯕ ꯈꯣꯠꯂꯨ ꯍꯥꯏꯗꯅ ꯑꯗꯨꯒꯨꯝꯕꯗꯁꯨ ꯍꯪꯉꯛꯀꯅꯤꯀꯣ꯫ ꯑꯗꯨꯅ ꯑꯗꯨꯁꯨ ꯈꯪꯒꯗꯧꯕ꯫ ꯒ꯭ꯌꯥꯟ ꯇꯥꯔꯦꯀꯣ? ꯑꯗꯒꯤ ꯃꯈꯥꯒꯤꯁꯤꯗꯒꯤ ꯃꯅꯥ ꯃꯁꯤꯡ ꯀꯔꯝꯕꯅꯣ ꯍꯥꯏꯔꯒ ꯀꯣꯕꯤ ꯐꯨꯜ ꯅꯠꯇ꯭ꯔꯥ? ꯀꯣꯕꯤ ꯐꯨꯜ, ꯁꯟ, ꯏꯔꯣꯏ, ꯍꯥꯃꯦꯡ ꯑꯅ ꯄꯤꯔꯝꯃꯒꯗꯤ ꯑꯃꯨꯛ ꯀꯣꯕꯤ ꯐꯨꯜꯗ ꯑꯃꯨꯛ ꯇꯤꯛ ꯇꯧꯒꯗꯧꯕ ꯈꯣꯠꯀꯗꯣꯏꯕ꯫ ꯑꯗꯨꯒꯤ ꯀꯣꯏꯁꯟꯒꯤ ꯇꯦꯛꯅꯤꯛꯁꯤꯡꯗꯣ ꯂꯣꯏ ꯈꯪꯒꯗꯧꯅꯤꯀꯣ ꯑꯉꯥꯡꯖꯥ꯫ ꯑꯗꯨꯅ ꯃꯊꯪꯗ ꯑꯃꯨꯛ ꯂꯩꯔꯦ ꯎꯍꯩ꯫ ꯎꯍꯩ ꯑꯃꯨꯛ ꯍꯥꯏꯔꯛꯀꯦꯀꯣ ꯑꯉꯥꯡꯖꯥ꯫ ꯎꯍꯩꯗ ꯂꯥꯏ ꯂ ꯂꯩꯔꯦ, ꯑꯗꯨꯒ ꯐꯣꯏ, ꯐꯝ ꯋꯥꯅꯞ ꯏ, ꯐꯣꯏ, ꯂꯐꯣꯏ꯫ ꯑꯃꯨꯛꯀ ꯍꯥꯏꯒꯦꯀꯣ, ꯂꯥꯏ ꯂ ꯐꯣꯏ, ꯐꯝ ꯋꯥꯅꯞ ꯏ, ꯐꯣꯏ, ꯂꯐꯣꯏ꯫ ꯃꯊꯪꯗ ꯁꯦꯝ, ꯁꯝ ꯌꯦꯅꯞ ꯁꯦ ꯂꯩꯔꯦ, ꯑꯗꯨꯒ ꯃꯤꯠꯂꯣꯟ ꯁꯨꯝ ꯍꯥꯞꯆꯤꯜꯂꯀꯥꯟꯁꯤꯗꯩꯗ ꯁꯦꯝ, ꯁꯝ ꯌꯦꯅꯞ ꯁꯦ ꯂꯩꯔꯦ, ꯃꯤꯠꯂꯣꯟ ꯁꯨꯝ ꯍꯥꯞꯆꯤꯜꯂꯀꯥꯟꯁꯤꯗꯩꯗ ꯁꯦꯝ꯫ ꯃꯊꯪꯗ ꯍꯩꯅꯧ, ꯍꯩꯅꯧꯗꯤ ꯍꯥꯟꯅ ꯍꯥꯏꯈ꯭ꯔꯦꯀꯣ, ꯍꯨꯛ ꯆꯩꯅꯞ ꯍꯩ ꯂꯩꯔꯦ, ꯑꯗꯨꯒ ꯅꯧ, ꯅꯥ ꯁꯧꯅꯞ ꯅꯧ, ꯍꯩꯅꯧ꯫ ꯑꯃꯨꯛꯀ ꯍꯥꯏꯒꯦꯀꯣ, ꯍꯨꯛ ꯆꯩꯅꯞ ꯍꯩ, ꯅꯧ, ꯅꯥ ꯁꯧꯅꯞ ꯅꯧ, ꯍꯩꯅꯧ꯫ ꯃꯊꯪꯗ ꯀꯤꯍꯣꯝ, ꯀꯣꯛ ꯏꯅꯞ ꯀꯤ, ꯍꯣ, ꯍꯨꯛ ꯑꯣꯅꯞ ꯍꯣ, ꯃꯤꯠꯂꯣꯟ ꯁꯨꯝ ꯍꯥꯞꯆꯤꯜꯂꯀꯥꯟꯗ ꯍꯣꯝ, ꯀꯤꯍꯣꯝ꯫ ꯀꯣꯛ ꯏꯅꯞ ꯀꯤ, ꯍꯣꯝ, ꯍꯨꯛ ꯑꯣꯅꯞ ꯃꯤꯠꯂꯣꯟ ꯁꯨꯝ ꯍꯣꯝ, ꯀꯤꯒ ꯍꯣꯝꯒ ꯄꯨꯟꯁꯤꯜꯂꯀꯥꯟꯁꯤꯗꯩꯗ ꯀꯤꯍꯣꯝ ꯂꯥꯛꯀꯗꯣꯏꯕ꯫ ꯃꯊꯪꯗ ꯀꯐꯣꯏ, ꯀꯣ ꯀ ꯐꯣꯏ, ꯐꯝ ꯋꯥꯅꯞ ꯏ ꯐꯣꯏ꯫ ꯑꯃꯨꯛꯀ ꯍꯥꯏꯒꯦꯀꯣ, ꯀꯣ ꯀ ꯐꯣꯏ, ꯐꯝ ꯋꯥꯅꯞ ꯏ ꯐꯣꯏ, ꯀꯐꯣꯏ꯫ ꯑꯪꯒꯨꯔ ꯃꯀꯣꯛꯇꯁꯨ ꯌꯥꯎꯈ꯭ꯔꯦꯀꯣ꯫ ꯑꯇꯤꯌꯥ ꯅꯨꯡ ꯑꯪ ꯂꯩꯔꯦ, ꯑꯗꯨꯒ ꯒꯨꯔ, ꯒꯣ ꯎꯅꯞ ꯔꯥꯏ ꯒꯨꯔ꯫ ꯑꯇꯤꯌꯥ ꯅꯨꯡ ꯑꯪ ꯒꯨꯔ, ꯒꯣ ꯎꯅꯞ ꯔꯥꯏ ꯒꯨꯔ, ꯑꯪꯒꯨꯔ꯫ ꯃꯊꯪꯗ ꯀꯣꯝꯂꯥ, ꯀꯣꯛ ꯋꯥꯅꯞ ꯃꯤꯠꯂꯣꯟ ꯁꯨꯝ ꯀꯣꯝ ꯂꯩꯔꯦ, ꯑꯗꯨꯒ ꯂꯥ, ꯂꯥꯏ ꯑꯇꯞ ꯂꯥ꯫ ꯑꯃꯨꯛꯀ ꯍꯥꯏꯒꯦꯀꯣ, ꯀꯣꯛ ꯋꯥꯅꯞ ꯃꯤꯠꯂꯣꯟ ꯁꯨꯝ ꯀꯣꯝ ꯂꯥ, ꯂꯥꯏ ꯑꯇꯞ ꯂꯥ, ꯀꯣꯝꯂꯥ꯫ ꯃꯊꯪꯗ ꯍꯩꯀ꯭ꯔꯨ, ꯑꯄꯨꯟꯕ ꯃꯌꯦꯛ ꯌꯥꯎꯕꯗꯁꯨ ꯏꯈ꯭ꯔꯦꯀꯣ, ꯍꯥꯏꯈ꯭ꯔꯦꯀꯣ꯫ ꯍꯨꯛ ꯆꯩꯅꯞ ꯍꯩ ꯂꯩꯔꯦ, ꯑꯗꯨꯒ ꯀ꯭ꯔꯨ, ꯀꯣ ꯔꯥꯏ ꯑꯄꯨꯜ ꯎꯅꯞ ꯀ꯭ꯔꯨ, ꯍꯩꯀ꯭ꯔꯨ ꯍꯥꯏꯗꯅ ꯂꯥꯛꯀꯗꯣꯏꯕ꯫ ꯒ꯭ꯌꯥꯟ ꯇꯥꯔꯦꯀꯣ ꯑꯉꯥꯡꯖꯥ? ꯈꯪꯉꯅꯤꯀꯣ? ꯑꯗꯨꯒ ꯂꯣꯏꯅ ꯂꯣꯏꯅꯅ ꯃꯊꯪꯒꯤ ꯄꯦꯖꯇꯩꯗꯅ ꯃꯈꯣꯏꯒꯤ ꯀꯩꯅꯣꯒ, ꯂꯩꯒ ꯎꯍꯩꯒ ꯑꯃꯨꯛ ꯄꯨꯟꯁꯤꯜꯂꯛꯀꯗꯣꯏꯕꯀꯣ꯫ ꯁꯤꯗ ꯔꯣꯁ ꯂꯩꯔꯦ, ꯑꯗꯒꯤ ꯁꯅꯥꯔꯩ ꯂꯩꯔꯦ, ꯍꯩꯅꯧ ꯂꯩꯔꯦ, ꯑꯋꯥꯊꯕꯤ ꯂꯩꯔꯦ, ꯑꯪꯒꯨꯔ ꯂꯩꯔꯦꯀꯣ꯫ ꯑꯗꯨꯅ ꯁꯤꯗꯩꯗꯁꯨ ꯎꯍꯩꯒꯤꯗꯤ ꯍꯧꯖꯤꯛꯇ ꯁꯥꯔꯅ ꯍꯥꯏꯈ꯭ꯔꯦ, ꯇꯥꯛꯈ꯭ꯔꯦ꯫ ꯑꯗꯨꯅ ꯂꯩꯒꯤꯁꯤꯒ ꯄꯨꯟꯅ ꯀꯣ, ꯂꯩꯒꯤꯁꯤꯅ ꯃꯊꯪꯒꯤꯗ ꯇꯥꯛꯑꯁꯤꯀꯣ ꯑꯉꯥꯡꯁꯥ꯫ ꯅꯣꯏ ꯁꯨꯝ ꯌꯥꯝ ꯀꯩꯅꯣ ꯇꯧꯁꯜꯂꯁꯨ ꯑꯗꯨꯝ ꯕ꯭ꯂꯔ ꯆꯠꯂꯅꯤ꯫ ꯑꯗꯨꯅ ꯃꯊꯪꯒꯤ ꯄꯔꯥꯗꯅꯦ, ꯁꯤꯗꯩꯁꯤꯗꯩꯗ ꯌꯥꯎꯔꯤꯕ ꯎꯍꯩꯁꯦ, ꯎꯍꯩꯁꯤꯗꯤ ꯃꯊꯪꯒꯤꯗ ꯇꯥꯛꯄ ꯌꯥꯎꯔꯔꯣꯏꯕ, ꯉꯁꯤ ꯇꯥꯛꯄ ꯌꯥꯎꯈ꯭ꯔꯕꯅꯤꯅ꯫ ꯑꯗꯨꯅ ꯃꯨꯟꯅ ꯈꯪꯍꯧꯔꯣ, ꯃꯊꯪꯒꯤꯗꯅ ꯂꯩꯗ ꯑꯣꯏꯅ ꯂꯥꯛꯀꯗꯣꯏꯕ꯫ ꯒ꯭ꯌꯥꯟ ꯇꯥꯔꯦꯀꯣ? ꯉꯁꯤ ꯎꯍꯩ ꯇꯥꯛꯄ ꯌꯥꯎꯈ꯭ꯔꯕꯅꯤꯅ ꯃꯊꯪꯒꯤꯗ ꯎꯍꯩ ꯌꯥꯎꯔꯔꯣꯏ, ꯃꯊꯪꯒꯤꯗ ꯂꯩꯗꯒꯤ ꯑꯣꯏꯅ ꯂꯥꯛꯑꯅꯦꯕ꯫ ꯒ꯭ꯌꯥꯟ ꯇꯥꯔꯦꯀꯣ ꯑꯉꯥꯡꯁꯥ? ꯃꯁꯤꯒ ꯂꯣꯏꯅꯅ ꯂꯣꯏꯅꯅ ꯃꯁꯤꯗꯩꯁꯤꯗꯩꯗꯁꯨ ꯎꯍꯩ ꯑꯀꯛꯅꯕ ꯑꯣꯏꯅ ꯃꯁꯤꯡ ꯍꯪꯉꯛꯑꯒꯅ ꯃꯁꯤꯡꯗꯣ ꯏꯔꯣ, ꯏꯕꯤꯔꯣ꯫ ꯃꯁꯤꯡ ꯍꯪꯉꯛꯇ꯭ꯔꯒꯅ ꯃꯥꯔꯛ ꯃꯥꯔꯛꯇꯨꯒꯤ ꯃꯇꯨꯡ ꯏꯟꯅ ꯄꯤꯔꯝꯃꯤꯕ ꯃꯁꯤꯡꯗꯣ ꯏꯔꯣ꯫ ꯁꯤꯃ ꯂꯩꯔꯦꯀꯣ, ꯀꯣꯏꯁꯟ ꯑꯣꯏꯅ ꯍꯪꯉꯛꯄ ꯃꯇꯝꯗꯅ꯫ ꯑꯗꯨꯒ ꯐꯤꯜ ꯏꯟ ꯗ ꯕ꯭ꯂꯦꯡ, ꯑꯍꯥꯡꯕ ꯃꯦꯟꯁꯤꯟꯕꯗ ꯍꯪꯉꯒꯅ ꯀꯣ, ꯁꯥꯔ ꯍꯣꯏꯅ ꯍꯌꯦꯡ ꯋꯥꯠꯅꯤꯡꯕ ꯃꯌꯦꯛ ꯑꯃ ꯍꯦꯛꯇꯪ ꯋꯥꯠꯂꯛꯀꯅꯤꯀꯣ꯫ ꯋꯥꯠꯅꯤꯡꯕ ꯃꯌꯦꯛ ꯑꯃꯈꯛꯇꯪ ꯋꯥꯠꯂꯛꯀꯅꯤ꯫ ꯑꯗꯨꯒ ꯋꯥꯠꯂꯛꯏꯕ ꯃꯌꯦꯛꯇꯣ ꯅꯣꯏꯅ ꯃꯦꯟꯁꯤꯟꯒꯗꯣꯏꯅꯦꯕꯀꯣ꯫ ꯑꯗꯨꯅ ꯅꯣꯏꯗꯤ ꯕꯅꯥꯟꯁꯦ ꯐꯖ ꯐꯖꯅ ꯈꯪꯗꯕ ꯌꯥꯗꯦꯀꯣ ꯑꯉꯥꯡꯁꯥ꯫ ꯑꯗꯨꯒ ꯂꯣꯏꯅ ꯂꯣꯏꯅꯅ ꯑꯃꯨꯛꯁꯨ ꯍꯪꯕ ꯌꯥꯔꯤꯁꯦ, ꯑꯩꯈꯣꯏꯒꯤ ꯑꯆꯨꯝꯕ ꯄꯥꯎꯈꯨꯝ ꯈꯜꯂꯨ ꯀꯣ, ꯃꯈꯥꯗ ꯄꯤꯔꯤꯕꯁꯤꯡ ꯑꯁꯤꯗꯒꯤ ꯑꯆꯨꯝꯕ ꯄꯥꯎꯈꯨꯝ ꯈꯜꯂꯨ ꯍꯥꯏꯔꯒ ꯑꯣꯞꯁꯟ ꯄꯤꯊꯣꯔꯛꯄꯗꯣ, ꯑꯗꯨꯗꯩꯗꯁꯨ ꯍꯪꯉꯛꯀꯅꯦꯕꯀꯣ꯫ ꯑꯗ ꯍꯪꯉꯛꯑꯒꯁꯨ, ꯒ꯭ꯌꯥꯟ ꯇꯥꯕ꯭ꯔꯥ? ꯃꯈꯥꯗ ꯄꯤꯔꯤꯕꯁꯤꯡꯁꯤꯗꯒꯤ ꯀꯔꯝꯕꯅ ꯎꯍꯩꯅꯣ ꯍꯥꯏꯔꯒꯅꯅꯦ, ꯑꯩꯈꯣꯏꯅ ꯁꯅꯥꯔꯩ, ꯀꯣꯕꯤ ꯂꯩ, ꯍꯪꯒꯥꯝ, ꯍꯩꯅꯧ ꯀꯥꯏꯅ ꯄꯤꯔꯝꯃꯅꯦꯕꯀꯣ꯫ ꯑꯗ ꯀꯔꯝꯕ ꯆꯨꯝꯃꯅꯤ? ꯍꯩꯅꯧ ꯅꯠꯇ꯭ꯔꯥ? ꯍꯩꯅꯧꯗ ꯇꯤꯛ ꯇꯧꯒꯗꯣꯏꯕ ꯑꯆꯨꯝꯕꯗꯣ꯫ ꯑꯗꯒꯤ ꯑꯃꯨꯛꯁꯨ ꯑꯣꯏꯗꯕꯤꯗ ꯃꯈꯥꯗ ꯄꯤꯔꯤꯕꯁꯤꯡꯁꯤꯗꯒꯤ ꯎꯍꯩ ꯅꯠꯇꯕ ꯀꯔꯝꯕꯅꯣ ꯈꯜꯂꯨ ꯀꯥꯏꯅ ꯍꯥꯏꯔꯒ ꯍꯪꯉꯦ ꯈꯜꯂꯁꯦꯕꯀꯣ꯫ ꯑꯗ ꯁꯦꯝ, ꯀꯤꯍꯣꯝ, ꯑꯪꯒꯨꯔ ꯀꯥꯏꯅ ꯄꯤꯔꯦꯕꯀꯣ꯫ ꯑꯗꯨꯒ ꯍꯧꯖꯤꯛ ꯎꯍꯩ ꯅꯠꯇꯕ ꯍꯥꯏꯕꯅꯤꯀꯣ꯫ ꯎꯍꯩ ꯅꯠꯇꯕ ꯍꯥꯏꯕꯅꯤꯅ ꯅꯨꯃꯤꯠꯂꯩꯁꯦ ꯍꯥꯞꯆꯤꯜꯂꯦ ꯈꯜꯂꯁꯦꯕ꯫ ꯅꯨꯃꯤꯠꯂꯩ ꯍꯥꯞꯆꯤꯜꯂꯒꯗꯤ ꯅꯣꯏꯅ ꯅꯨꯃꯤꯠꯂꯩꯗꯣ ꯈꯣꯠꯂꯝꯒꯗꯧꯕ꯫ ꯑꯗꯨꯅ ꯍꯪꯉꯛꯏꯕ ꯀꯣꯏꯁꯟꯗꯣ ꯀꯔꯤꯅꯣ ꯍꯥꯏꯕꯗꯣ ꯃꯨꯟꯅ ꯄꯥꯔꯣ, ꯃꯨꯟꯅ ꯇꯥꯔꯣ, ꯑꯗꯨꯒ ꯍꯪꯉꯛꯏꯕ ꯀꯣꯏꯁꯟꯗꯨꯒꯤ ꯃꯇꯨꯡ ꯏꯟꯅ ꯑꯍꯥꯡꯕ ꯃꯦꯟꯁꯤꯜꯂꯨ ꯍꯥꯏꯔꯒꯅ ꯕꯅꯥꯟꯗꯣ ꯃꯨꯟꯅ ꯄꯥꯔꯣ, ꯑꯗꯨꯒ ꯋꯥꯠꯂꯤꯕ ꯃꯌꯦꯛꯇꯣ ꯃꯦꯜꯂꯣ꯫ ꯀꯣꯏꯁꯟ ꯑꯣꯏꯅ ꯍꯪꯉꯛꯑꯒꯅ ꯍꯪꯉꯛꯏꯕ ꯀꯣꯏꯁꯟꯗꯣ ꯃꯨꯟꯅ ꯄꯥꯔꯒ ꯀꯔꯤ ꯈꯨꯝꯒꯗꯣꯏꯅꯣ ꯍꯥꯏꯕꯗꯣ ꯈꯨꯝꯃꯣ, ꯑꯗꯨꯒ ꯑꯆꯨꯝꯕ ꯄꯥꯎꯈꯨꯝ ꯈꯟꯕꯗꯣ, ꯍꯥꯏꯕꯗꯤ ꯑꯣꯞꯁꯟ ꯄꯥꯎꯈꯨꯝ ꯑꯍꯨꯝ ꯅꯠꯇ꯭ꯔꯒꯅ ꯃꯔꯤ ꯄꯤꯊꯣꯛꯑꯒ ꯑꯆꯨꯝꯕ ꯑꯃ ꯈꯟꯕꯗꯣ, ꯑꯗꯨ ꯑꯣꯏꯔꯒꯅ ꯄꯣꯠꯁꯦ ꯑꯆꯨꯝꯕꯗ ꯈꯜꯂꯨ ꯍꯥꯏꯔ, ꯑꯣꯏꯗꯕꯗ ꯈꯜꯂꯨ ꯍꯥꯏꯔ, ꯑꯗꯣ ꯃꯨꯟꯅ ꯌꯦꯡꯉꯣ꯫ ꯑꯆꯨꯝꯕꯗ ꯈꯜꯂꯨ ꯍꯥꯏꯔꯒꯅ ꯑꯆꯨꯝꯕꯗ ꯈꯜꯂꯣ, ꯑꯗꯨꯗꯨꯒ ꯑꯔꯥꯟꯕꯗ ꯈꯜꯂꯨ ꯍꯥꯏꯔꯒꯅ ꯑꯔꯥꯟꯕꯗ ꯈꯜꯂꯣ꯫ ꯑꯗꯨ ꯃꯨꯟ ꯃꯨꯟꯅ ꯌꯦꯡꯒꯗꯧꯕꯀꯣ ꯑꯉꯥꯡꯖꯥ꯫ ꯑꯗꯨꯗꯨꯕꯨꯅꯤ ꯄꯩꯈꯥꯒꯤ ꯑꯩꯈꯣꯏꯒꯤ ꯇꯦꯛꯅꯤꯛ ꯍꯥꯏꯁꯦ꯫ ꯑꯗꯨ ꯈꯪꯉꯒꯗꯤ, ꯑꯗꯨ ꯍꯩꯔꯒꯗꯤ ꯍꯌꯦꯡ ꯄꯩꯈꯥꯗ ꯃꯥꯔꯛ ꯃꯌꯥꯝ ꯐꯪꯒꯗꯣꯏꯕ꯫ ꯒ꯭ꯌꯥꯟ ꯇꯥꯔꯦꯀꯣ ꯑꯉꯥꯡꯖꯥ? ꯑꯗꯨꯗꯨꯅ ꯐꯔꯦ, ꯉꯁꯤꯒꯤꯗꯤ ꯃꯇꯥꯡꯁꯤꯗ ꯂꯣꯏꯁꯤꯜꯂꯁꯤ꯫ ꯃꯊꯪꯒꯤ ꯀ꯭ꯂꯥꯁꯇ ꯑꯃꯨꯛ ꯎꯅꯔꯁꯤ꯫ ꯅꯣꯏ ꯚꯥꯞ ꯇꯥꯗꯕ, ꯒ꯭ꯌꯥꯟ ꯇꯥꯗꯕ ꯌꯥꯎꯔꯒꯁꯨ ꯍꯌꯦꯡ ꯒꯨꯒꯜ ꯃꯤꯠꯇ ꯍꯪꯉꯛꯑꯣꯀꯣ ꯑꯉꯥꯡꯖꯥ꯫